ꯊꯥꯖꯅꯤꯡꯉꯥꯏ ꯑꯣꯏꯔꯤꯕ ꯄꯥꯎ ꯑꯃꯅ, ꯃꯨꯂꯥꯝꯗ ꯉꯁꯤ ꯂꯩꯈꯤꯗꯕ ꯀꯨꯀꯤ ꯈꯨꯠꯂꯥꯏ ꯄꯥꯏꯕ ꯑꯅꯤꯒꯤ ꯑꯁꯤꯕ ꯍꯛꯆꯥꯡꯗꯤ ꯐꯪꯂꯦ꯫ ꯍꯧꯖꯤꯛꯇ ꯐꯪꯕ ꯑꯞꯗꯦꯠ ꯑꯁꯤꯗ ꯄꯜꯂꯤ ꯃꯗꯨꯗꯤ ꯍꯥꯏꯔꯤꯕ ꯉꯁꯤ ꯈꯨꯠ ꯊꯣꯛꯅꯈꯤꯕ ꯊꯧꯗꯣꯛ, ꯍꯥꯏꯕꯗꯤ ꯃꯨꯂꯥꯝ ꯑꯃꯁꯨꯡ ꯁꯅꯥꯀꯩꯊꯦꯜꯒꯤ ꯃꯔꯛꯇ ꯀ꯭ꯔꯣꯁ ꯐꯥꯌꯔ ꯇꯧꯈꯤꯕ ꯈꯨꯠ ꯊꯣꯛꯅꯈꯤꯕ ꯅꯥꯀꯟ ꯑꯅꯤꯒꯤ ꯃꯔꯛꯇ ꯀꯨꯀꯤ ꯑꯅꯤ ꯁꯤꯔꯒ ꯇꯥꯡꯈꯨꯜ ꯑꯃꯁꯨ ꯁꯤꯈꯤꯕꯅꯤ꯫ ꯍꯥꯏꯔꯤꯕꯁꯤꯗ ꯇꯥꯡꯈꯨꯜ ꯑꯃꯁꯨꯡ ꯀꯨꯀꯤꯁꯤꯡꯅ ꯑꯃꯅ ꯑꯃꯗ ꯑꯦꯇꯦꯛ ꯇꯧꯅꯩ ꯍꯥꯏꯗꯨꯅ ꯃꯔꯥꯜ ꯁꯤꯖꯤꯟꯅꯕ ꯂꯩꯈ꯭ꯔꯤꯕꯅꯤ꯫ ꯂꯣꯏꯅꯅ ꯍꯥꯏꯔꯤꯕ ꯈꯨꯠ ꯊꯣꯛꯅꯕ ꯑꯁꯤꯗ ꯑꯁꯣꯛ ꯑꯄꯟ ꯀꯌꯥ ꯑꯃꯁꯨ ꯌꯥꯎꯅꯈꯤ ꯍꯥꯏꯔꯤ꯫ ꯂꯩꯈꯤꯗ꯭ꯔꯕ ꯍꯛꯆꯥꯡ ꯑꯍꯨꯝ ꯔꯤꯝꯁꯀꯤ ꯃꯣꯔꯒꯇꯒꯤ ꯀ꯭ꯂꯦꯝ ꯇꯧꯈ꯭ꯔꯦ꯫ ꯍꯥꯏꯔꯤꯕ ꯊꯧꯗꯣꯛ ꯑꯁꯤ ꯑꯦꯄ꯭ꯔꯤꯜꯒꯤ ꯇꯥꯡ 7ꯇ ꯇ꯭ꯔꯣꯡꯂꯥꯎꯕꯤꯒꯤ ꯕꯣꯝ ꯑꯦꯇꯦꯛꯇ ꯄ꯭ꯔꯣꯇꯦꯁ ꯇꯧꯕꯗ ꯁꯔꯨꯛ ꯌꯥꯈꯤꯕ ꯃꯤꯑꯣꯏ CRPFꯅ ꯀꯥꯞꯊꯣꯔꯛꯄ ꯅꯣꯡꯃꯩ ꯃꯔꯨꯅ ꯄꯥꯟꯕꯗꯒꯤ ꯂꯩꯈꯤꯗꯕꯅꯤ꯫ ꯍꯥꯏꯔꯤꯕ ꯂꯩꯈꯤꯗ꯭ꯔꯕ ꯃꯤꯑꯣꯏꯁꯤꯡ ꯑꯁꯤꯅ ꯋꯥꯏꯈꯨꯔꯣꯛꯇꯒꯤ L Jiten, ꯍꯧꯖꯤꯛꯅ ꯃꯣꯏꯔꯥꯡ ꯔꯤꯂꯤꯐ ꯀꯦꯝꯞꯇ ꯂꯩꯔꯤꯕꯅꯤ꯫ ꯇꯦꯔꯥꯗꯒꯤ ꯍꯨꯏꯗ꯭ꯔꯣꯝ ꯍꯦꯟ ꯃꯨꯂꯥꯝꯗ ꯀꯨꯀꯤ ꯃꯤꯂꯤꯇꯦꯟꯠꯁꯤꯡꯅ ꯇꯥꯡꯈꯨꯜꯁꯤꯡ ꯂꯩꯕꯁꯤꯡꯗ ꯂꯥꯟꯗꯥꯔꯛꯈ꯭ꯔꯦ ꯍꯥꯏꯔꯤ꯫ ꯌꯨꯝ ꯀꯌꯥꯁꯨ ꯑꯃꯥꯡ ꯑꯇꯥ ꯊꯣꯛꯍꯜꯂꯝꯂꯦ ꯍꯥꯏꯕ ꯋꯥꯐꯝ ꯌꯥꯎꯅ ꯄꯜꯂꯛꯄꯒ ꯂꯣꯏꯅꯅ ꯍꯥꯏꯔꯤꯕ ꯊꯧꯗꯣꯛ ꯑꯁꯤ ꯆꯥꯔꯣꯟ ꯑꯌꯨꯛꯀꯤ ꯄꯨꯡ 6ꯃꯨꯛ ꯇꯥꯕ ꯃꯇꯝꯗ ꯃꯤꯑꯣꯏꯁꯤꯡꯅ ꯇꯨꯝꯅ ꯍꯤꯞꯅꯔꯤꯉꯩ ꯃꯇꯝꯗ ꯍꯥꯏꯔꯤꯕ ꯈꯨꯠꯊꯣꯛꯅꯔꯕꯒꯤ ꯊꯧꯗꯣꯛ ꯑꯁꯤ ꯊꯣꯛꯈꯤꯕꯅꯤ ꯍꯥꯏꯔꯤ꯫ ꯉꯁꯤ ꯊꯥꯗꯣꯔꯛꯈꯤꯕ ꯆꯦꯔꯣꯜ ꯑꯃꯗꯅ, ꯍꯥꯏꯔꯤꯕ ꯆꯦꯔꯣꯜ ꯑꯁꯤ ꯋꯥꯔꯀꯤꯡ ꯀꯃꯤꯇꯤ ꯎꯈ꯭ꯔꯨꯜ ꯍꯦꯗꯀ꯭ꯋꯥꯔꯇꯔꯒꯤ ꯑꯣꯐꯤꯁꯇꯒꯤ ꯊꯥꯗꯣꯔꯛꯄ ꯄ꯭ꯔꯦꯁ ꯀꯝꯃ꯭ꯌꯨꯅꯤꯀꯦ ꯑꯃ ꯃꯌꯥꯝꯗ ꯊꯝꯖꯔꯤ꯫ ꯀꯨꯀꯤꯁꯨ ꯀꯦꯗꯔꯁꯤꯡꯅ NVG ꯍꯥꯠꯈ꯭ꯔꯦ ꯍꯥꯏꯔꯤ꯫ ꯍꯥꯏꯔꯤꯕ ꯊꯧꯗꯣꯛ ꯑꯁꯤ ꯉꯁꯤ ꯎꯈ꯭ꯔꯨꯜ ꯗꯤꯁꯇ꯭ꯔꯤꯛꯀꯤ ꯃꯅꯨꯡ ꯆꯟꯕ ꯁꯤꯅꯥꯀꯩꯊꯦꯜ ꯚꯤꯂꯦꯖꯇ ꯉꯁꯤ ꯏꯔꯥꯏ ꯅꯨꯃꯤꯠꯀꯤ ꯅꯣꯡꯉꯥꯜꯂꯝꯗꯥꯏꯒꯤ ꯃꯇꯝꯗ ꯀꯥꯝꯖꯣꯡ ꯆꯥꯇ꯭ꯔꯤꯛ ꯈꯨꯂꯦꯟ ꯚꯤꯂꯦꯖꯀꯤ ꯅꯨꯡꯁꯤꯝ ꯖꯃꯥꯡꯒꯤ ꯃꯍꯥꯛꯀꯤ ꯃꯆꯥꯅꯨꯄꯥ ꯍꯣꯔꯁꯨꯛꯃꯤ ꯖꯃꯥꯡ, ꯆꯍꯤ 29 ꯁꯨꯔꯕ ꯃꯤꯑꯣꯏ ꯑꯁꯤ ꯂꯩꯈꯤꯗꯕꯗ ꯇꯥꯡꯈꯨꯜ ꯅꯥꯒꯥꯂꯣꯡ TNLꯒꯤ ꯋꯥꯔꯀꯤꯡ ꯀꯃꯤꯇꯤꯒꯤ ꯃꯥꯏꯀꯩꯗꯒꯤ ꯊꯃꯣꯏ ꯁꯣꯛꯅ ꯅꯨꯡꯉꯥꯏꯇꯕ ꯐꯣꯡꯗꯣꯔꯛꯂꯤ꯫ ꯍꯥꯏꯔꯤꯕ ꯊꯧꯗꯣꯛ ꯑꯁꯤ ꯅꯥꯒꯥ ꯚꯤꯂꯦꯖ ꯒꯥꯔꯗ ꯁꯤꯔꯥꯈꯣꯡ ꯃꯅꯥꯛꯇ ꯄꯣꯁꯇꯦ ꯇꯥꯕ ꯁꯤꯔꯥꯈꯣꯡ ꯑꯃꯁꯨꯡ ꯁꯤꯅꯥꯀꯩꯊꯦꯜ ꯑꯅꯤꯒꯤ ꯂꯣꯟꯅꯕꯗ ꯄꯦꯇ꯭ꯔꯣꯜ ꯆꯠꯂꯤꯉꯩ ꯃꯇꯝꯗ ꯍꯥꯏꯔꯤꯕ ꯁꯨ ꯆꯠꯅꯕ ꯀꯨꯀꯤ ꯀꯦꯗꯔ ꯑꯃꯁꯨꯡ ꯀꯨꯀꯤ ꯃꯤꯂꯤꯇꯦꯟꯠꯁꯤꯡꯒꯤ ꯑꯄꯨꯟꯕ ꯈꯨꯠꯄꯨ ꯑꯃꯅ ꯑꯦꯝꯕꯨꯁ ꯇꯧꯁꯤꯜꯂꯛꯄꯗꯒꯤ ꯍꯥꯏꯔꯤꯕ ꯍꯣꯔꯁꯣꯛꯃꯤ ꯖꯃꯥ ꯑꯁꯤ ꯃꯐꯝ ꯑꯗꯨꯃꯛꯇꯗ ꯂꯩꯈꯤꯗꯕꯅꯤ ꯍꯥꯏꯔꯤ꯫ ꯅꯨꯃꯤꯠꯇꯁꯨ ꯌꯥꯏꯔꯤꯄꯣꯛ ꯃꯥꯏꯀꯩꯒꯤ ꯃꯤꯇꯩ ꯑꯃꯗꯤ ꯃꯤꯇꯩ ꯄꯥꯉꯜꯁꯤꯡꯅ ꯌꯥꯏꯔꯤꯄꯣꯛ ꯀꯩꯊꯦꯜꯗ ꯊꯣꯛꯂꯛꯇꯨꯅ ꯈꯣꯡꯖꯪ ꯆꯪꯁꯤꯟꯈꯤꯕꯒ ꯂꯣꯏꯅꯅ ꯊꯧꯗꯣꯛꯁꯤꯡ ꯑꯁꯤꯒꯤ ꯃꯇꯥꯡꯗ JAC ꯑꯃꯁꯨꯡ ꯃꯤꯌꯥꯝꯅ ꯇꯥꯟꯕ ꯗꯤꯃꯥꯟꯁꯤꯡ ꯊꯕꯛꯇ ꯑꯣꯟꯊꯣꯛꯀꯗꯕꯅꯤ ꯍꯥꯏꯅ ꯌꯥꯏꯔꯤꯄꯣꯛ ꯇꯝꯄꯥꯛ ꯀꯩꯊꯦꯜ ꯄꯣꯠꯐꯝ ꯐꯝꯕꯤ ꯂꯨꯞꯀꯤ ꯄ꯭ꯔꯁꯤꯗꯦꯟꯠ ꯂꯥꯏꯈꯨꯔꯝ ꯂꯥꯏꯔꯦꯟꯇꯣꯝꯕꯤ ꯑꯃꯁꯨꯡ ꯃꯦꯝꯕꯔ ꯀꯣꯡꯕ꯭ꯔꯦꯂꯥꯠꯄꯝ ꯑꯣꯡꯕꯤ ꯊꯝꯕꯥꯜꯇꯣꯝꯕꯤꯅ ꯆꯔꯥ ꯍꯦꯟꯕꯒꯤ ꯈꯣꯡꯖꯪ ꯆꯪꯁꯤꯟꯈꯤꯕ ꯍꯧꯈ꯭ꯔꯦ꯫ ꯆꯔꯥ ꯍꯦꯟꯕ ꯍꯧꯈ꯭ꯔꯕꯤ L ꯂꯥꯏꯔꯦꯟꯇꯣꯝꯕꯤꯅ ꯄꯤꯛꯂꯤꯕ ꯑꯉꯥꯡ ꯑꯅꯤꯕꯨ ꯍꯥꯠꯇꯣꯛꯄꯤꯈꯤꯕ ꯃꯤꯍꯥꯠꯇ ꯆꯦꯟꯅꯕꯁꯤꯡ ꯆꯩꯔꯥꯛ ꯄꯤꯌꯨ ꯑꯃꯁꯨꯡ ꯃꯤꯌꯥꯝꯒꯤ ꯗꯤꯃꯥꯟ ꯐꯪꯗ꯭ꯔꯤꯕ ꯐꯥꯎꯕ ꯈꯣꯡꯐꯝ ꯍꯟꯗꯣꯛꯇꯅ ꯁꯣꯔꯣꯛꯇ ꯍꯤꯞꯇꯨꯅ ꯆꯔꯥ ꯍꯦꯟꯕꯒꯤ ꯈꯣꯡꯖꯪ ꯆꯪꯁꯤꯟꯒꯅꯤ ꯍꯥꯏꯈꯤꯅꯁꯨ ꯄꯥꯎ ꯑꯁꯤꯗ ꯃꯈꯥ ꯇꯥꯅ ꯐꯣꯡꯗꯣꯔꯛꯂꯤ꯫ ꯁꯨ ꯀꯦꯗꯔꯁꯤꯡ ꯇꯥꯛꯊꯣꯛꯎ, TNL, ꯁꯨ ꯀꯦꯗꯔꯁꯤꯡ ꯇꯥꯛꯊꯣꯛꯎ ꯑꯃꯁꯨꯡ ꯈꯨꯗꯛꯇꯒꯤ ꯑꯦꯔꯤꯌꯥ ꯗꯣꯃꯤꯅꯦꯁꯟꯒꯤ ꯊꯕꯛ ꯂꯧꯈꯠꯂꯨ ꯍꯥꯏꯅ ꯇꯥꯡꯈꯨꯜ ꯅꯥꯒꯥ ꯂꯣꯡꯅ ꯂꯩꯉꯥꯛꯇ ꯑꯀꯟꯕ ꯗꯤꯃꯥꯟ ꯇꯧꯔꯛꯂꯤ꯫ ꯇꯥꯡꯈꯨꯜ ꯅꯥꯒꯥ ꯂꯣꯡ, TNLꯅ ꯄ꯭ꯔꯦꯁ ꯊꯥꯗꯣꯔꯛꯄ ꯆꯦꯔꯣꯜ ꯑꯃꯗ ꯍꯥꯏ, ꯆꯍꯤ ꯑꯁꯤꯒꯤ ꯐꯦꯕ꯭ꯔꯨꯋꯥꯔꯤ 8ꯗ ꯂꯤꯇꯥꯟꯗ ꯊꯣꯛꯈꯤꯕ ꯊꯧꯗꯣꯛ ꯑꯗꯨ ꯍꯧꯔꯛꯄꯗꯒꯤ ꯀꯨꯀꯤ ꯁꯨ ꯀꯦꯗꯔꯁꯤꯡꯅ ꯍꯤꯡꯁꯥꯒꯤ ꯊꯕꯛꯁꯤꯡ ꯆꯠꯊꯗꯨꯅ ꯂꯥꯛꯂꯤ ꯑꯃꯁꯨꯡ ꯎꯈ꯭ꯔꯨꯜ ꯑꯃꯁꯨꯡ ꯀꯥꯝꯖꯣꯡꯒꯤ ꯇꯥꯡꯈꯨꯜ ꯅꯥꯒꯥ ꯈꯨꯟꯁꯤꯡꯗ ꯂꯥꯟꯗꯥꯔꯛꯈꯤ꯫ ꯁꯒꯣꯜꯁꯦꯟ ꯅꯨꯃꯤꯠꯀꯤ ꯅꯨꯃꯤꯠ ꯌꯨꯡꯕ ꯃꯇꯨꯡꯗ ꯁꯤꯅꯥ ꯀꯩꯊꯦꯜ, ꯁꯅꯥ ꯀꯩꯊꯦꯜ ꯈꯨꯟꯒꯤ ꯃꯤꯆꯝꯁꯤꯡ ꯑꯀꯟꯕ ꯃꯑꯣꯡꯗ ꯅꯣꯡꯃꯩ ꯑꯃꯁꯨꯡ ꯕꯣꯝꯒꯤ ꯂꯥꯟꯗꯥ ꯃꯥꯌꯣꯛꯅꯈꯤ꯫ ꯊꯧꯗꯣꯛ ꯑꯗꯨꯗ ꯁꯤꯍꯥꯉꯝ ꯔꯣꯡꯁꯨꯡ ꯀꯧꯕ ꯃꯁꯥꯒꯤ ꯆꯍꯤ 27 ꯁꯨꯔꯕ ꯅꯍꯥ ꯑꯃ ꯁꯣꯛꯄꯗꯒꯤ ꯗꯤꯁꯇ꯭ꯔꯤꯛ ꯍꯣꯁꯄꯤꯇꯥꯜ ꯎꯈ꯭ꯔꯨꯜꯗ ꯂꯩꯈꯠꯅꯈꯤ꯫ ꯊꯧꯗꯣꯛ ꯑꯗꯨ Working Committee of Tangkhul Naga ꯂꯣꯡꯅ ꯑꯀꯟꯕ ꯃꯑꯣꯡꯗ ꯀꯟꯗꯦꯝ ꯇꯧꯕꯒ ꯂꯣꯏꯅꯅ ꯄꯥꯡꯗꯕꯒꯤ ꯊꯧꯑꯣꯡꯅꯤ ꯍꯥꯏꯅ ꯀꯟꯅ ꯌꯥꯅꯤꯡꯗꯕ ꯐꯣꯡꯗꯣꯔꯛꯂꯤ꯫ ꯃꯤꯆꯝꯗ ꯈꯨꯠ ꯊꯥꯕꯒꯤ ꯊꯧꯗꯣꯛ ꯑꯗꯨ ꯂꯥꯏꯅ ꯂꯧꯕ ꯌꯥꯔꯣꯏ ꯍꯥꯏꯔꯤ꯫ ꯍꯧꯈꯤꯕ ꯊꯥ 3ꯂꯣꯝ ꯑꯁꯤ ꯀꯨꯀꯤ ꯁꯨ ꯀꯦꯗꯔꯁꯤꯡꯅ ꯎꯈ꯭ꯔꯨꯜ ꯑꯃꯁꯨꯡ ꯀꯥꯝꯖꯣꯡꯗ ꯂꯩꯔꯤꯕ ꯇꯥꯡꯈꯨꯜ ꯅꯥꯒꯥꯁꯤꯡꯗ ꯁꯥꯊꯤꯅ ꯆꯩꯊꯦꯡ ꯄꯤꯗꯨꯅ ꯂꯥꯛꯂꯤ꯫ ꯃꯤꯌꯥꯝ ꯑꯀꯤ ꯇꯨꯖꯨꯡꯕꯒ ꯂꯣꯏꯅꯅ ꯑꯋꯥꯕ ꯀꯌꯥ ꯃꯥꯌꯣꯛꯅꯔꯤ꯫ ꯌꯥꯎꯂꯦꯟ, ꯃꯣꯡꯀꯣꯠ, ꯆꯦꯐꯨ, ꯁꯪꯀꯥꯏ, ꯊꯋꯥꯏ ꯀꯨꯀꯤ, ꯖꯂꯦꯟꯕꯨꯡ, ꯂꯝꯂꯥꯏ, ꯆꯤꯡꯐꯩ, ꯃꯣꯂꯦꯟ, ꯀꯝꯁꯩ, ꯁꯣꯡꯐꯦꯜ, ꯈꯣꯃꯣꯅꯣꯝ, ꯁꯤꯖꯪ, ꯂꯦꯞꯂꯦꯟ, ꯁꯣꯡꯃꯨꯟ, ꯃꯣꯂꯝ, ꯄꯨꯡꯄꯤ, ꯍꯩꯁ ꯂꯥꯡꯖꯣꯜ, ꯃꯣꯜꯅꯣꯝ, ꯃꯣꯜꯁꯣꯍꯣꯏ, ꯄꯥꯁꯣꯡ ꯑꯃꯁꯨꯡ ꯗꯣꯡꯁꯨꯝꯅꯆꯤꯡꯕ ꯀꯨꯀꯤ ꯈꯨꯟꯁꯤꯡꯅ ꯉꯥꯛꯂꯧ ꯄꯤꯕ ꯀꯨꯀꯤ ꯃꯤꯂꯤꯇꯦꯟꯠꯁꯤꯡꯅ ꯅꯦꯁꯅꯦꯜ ꯍꯥꯏꯋꯦ 202Aꯗ ꯃꯤꯌꯥꯝ ꯃꯅꯤꯡ ꯃꯈꯥ ꯇꯧꯅ ꯆꯠꯊꯣꯛ ꯆꯠꯁꯤꯟ ꯇꯧꯕꯗ ꯑꯊꯤꯡꯕ ꯄꯤꯗꯨꯅ ꯂꯥꯛꯂꯤ꯫ ꯆꯝꯖꯔꯕ ꯄꯦꯁꯦꯟꯖꯔꯁꯤꯡ ꯐꯥꯕ, ꯃꯤꯑꯣꯠ ꯃꯤꯅꯩ ꯆꯠꯊꯕ, ꯒꯥꯔꯤꯁꯤꯡꯗꯒꯤ ꯅꯝꯗꯨꯅ ꯁꯦꯟ ꯈꯥꯏꯕ, ꯃꯤꯆꯝꯒꯤ ꯒꯥꯔꯤꯁꯤꯡꯗ ꯑꯦꯝꯕꯨꯁ ꯇꯧꯕꯅꯆꯤꯡꯕ ꯊꯧꯗꯣꯛ ꯀꯌꯥ ꯅꯦꯁꯅꯦꯜ ꯍꯥꯏꯋꯦ 202ꯗ ꯂꯦꯞꯇꯅ ꯆꯠꯊꯗꯨꯅ ꯂꯥꯛꯂꯤ꯫ ꯊꯧꯗꯣꯛꯁꯤꯡ ꯑꯁꯤꯅ ꯃꯤꯁꯤ ꯃꯤꯅꯥ ꯅꯪꯕ ꯑꯃꯁꯨꯡ ꯇꯥꯡꯈꯨꯜ ꯈꯨꯟꯖꯥꯁꯤꯡꯗ ꯑꯀꯤ ꯇꯨꯖꯨꯡꯕ ꯐꯥꯎꯍꯟꯗꯨꯅ ꯂꯥꯛꯂꯤ꯫ ꯇꯥꯡꯈꯨꯜ ꯅꯥꯒꯥ ꯈꯨꯟꯁꯤꯡꯗ ꯉꯥꯏꯍꯥꯛ ꯂꯩꯇꯅ ꯈꯠꯅ ꯍꯧꯔꯛꯄ ꯑꯗꯨ ꯈꯥꯡꯗꯨꯅ ꯂꯥꯛꯄꯅꯤ꯫ ꯑꯗꯨꯝ ꯑꯣꯏꯅꯃꯛ, ꯑꯁꯤꯒꯨꯝꯕ ꯇꯝꯊꯤꯔꯕ ꯊꯧꯗꯣꯛꯁꯤꯡ ꯑꯁꯤ ꯃꯈꯥ ꯇꯥꯅ ꯈꯥꯡꯗꯨꯅ ꯂꯩꯕ ꯉꯝꯂꯔꯣꯏ꯫ ꯁ꯭ꯇꯦꯠ ꯑꯃꯁꯨꯡ ꯁꯦꯟꯇ꯭ꯔꯦꯜ ꯒꯣꯚꯔꯟꯃꯦꯟꯠꯅ ꯈꯨꯗꯛꯇ ꯂꯧꯈꯠꯐꯝ ꯊꯣꯛꯄ ꯈꯣꯡꯊꯥꯡꯁꯤꯡ ꯂꯧꯈꯠꯅꯕ ꯋꯥꯔꯀꯤꯡ ꯀꯃꯤꯇꯤ ꯇꯥꯡꯈꯨꯜ ꯅꯥꯒꯥ ꯂꯣꯡꯅ ꯇꯛꯁꯤꯜꯂꯛꯂꯤ꯫ ꯀꯨꯀꯤꯁꯨ ꯀꯦꯗꯔꯁꯤꯡꯅ ꯁꯨ ꯑꯦꯒ꯭ꯔꯤꯃꯦꯟꯠ ꯊꯨꯒꯥꯏꯕꯒꯤ ꯊꯕꯛꯁꯤꯡ ꯆꯠꯊꯔꯤꯕ ꯑꯁꯤꯒꯤꯗꯃꯛ ꯂꯧꯈꯠꯐꯝ ꯊꯣꯛꯄ ꯊꯕꯛꯁꯤꯡꯁꯨ ꯂꯧꯈꯠꯀꯗꯕꯅꯤ ꯍꯥꯏꯔꯤ꯫ ꯃꯈꯣꯏꯒꯤ ꯆꯩꯊꯦꯡ ꯅꯪꯂꯕ ꯈꯨꯟꯁꯤꯡꯒꯤ ꯌꯦꯡꯂꯒ ꯀꯨꯀꯤ ꯈꯨꯟꯁꯤꯡ ꯑꯁꯤꯗ ꯂꯩꯉꯥꯛꯅ ꯃꯤꯂꯤꯇꯦꯟꯠꯁꯤꯡ ꯑꯁꯤ ꯈꯨꯗꯨꯝ ꯆꯟꯗꯨꯅ ꯊꯝꯒꯗꯕꯅꯤ꯫ ꯃꯁꯤꯗ ꯂꯧꯈꯠꯐꯝ ꯊꯣꯛꯄ ꯈꯣꯡꯊꯥꯡꯁꯤꯡ ꯂꯧꯈꯠꯂꯛꯇꯕ ꯃꯇꯝꯗ ꯃꯗꯨꯅ ꯍꯦꯟꯅ ꯁꯥꯊꯤꯕ ꯐꯤꯕꯝ ꯃꯥꯌꯣꯛꯅꯍꯟꯁꯤꯡꯅ ꯁꯦꯟꯇꯔꯗ ꯂꯩꯔꯤꯕ BJPꯒꯤ ꯂꯨꯆꯤꯡꯕꯁꯤꯡꯗ ꯑꯁꯦꯡꯕ ꯑꯆꯨꯝꯕ ꯑꯗꯨ ꯄꯥꯎꯗꯝꯗꯕꯅ ꯁꯦꯟꯇꯔꯅ ꯁ꯭ꯇꯦꯠ ꯑꯁꯤꯕꯨ ꯃꯤꯔꯥꯏꯕꯤꯕꯅꯤ ꯍꯥꯏꯅ ꯔꯤꯄꯕ꯭ꯂꯤꯀꯥꯟ ꯄꯥꯔꯇꯤ ꯑꯣꯐ ꯏꯟꯗꯤꯌꯥ ꯑꯊꯋꯥꯂꯦꯒꯤ ꯅꯦꯁꯅꯦꯜ ꯁꯦꯀ꯭ꯔꯦꯇꯔꯤ ꯃꯍꯦꯁꯣꯔ ꯊꯧꯅꯥꯎꯖꯝꯅ ꯐꯣꯡꯗꯣꯛꯈ꯭ꯔꯤ꯫ ꯉꯔꯥꯡ ꯑꯌꯨꯛ ꯄꯥꯎꯃꯤꯁꯤꯡꯒ ꯎꯅꯕ ꯑꯃꯗ ꯃꯍꯦꯁꯣꯔ ꯊꯧꯅꯥꯎꯖꯝꯅ ꯍꯥꯏ, ꯁ꯭ꯇꯦꯠ ꯑꯁꯤꯗ ꯂꯩꯔꯤꯕ BJPꯒꯤ ꯃꯤꯍꯨꯠꯁꯤꯡꯅ ꯁ꯭ꯇꯦꯠ ꯑꯁꯤꯗ ꯐꯅ ꯀꯟꯕ ꯏꯔꯥꯡ ꯀꯌꯥ ꯑꯃ ꯊꯣꯛꯇꯨꯅ ꯃꯤꯁꯤ ꯃꯤꯅꯥ ꯌꯥꯎꯔꯒꯁꯨ ꯃꯈꯥ ꯇꯥꯅ ꯑꯗꯨꯃꯛ BJPꯒꯤ ꯃꯤꯈꯜꯗ ꯃꯥꯏ ꯄꯥꯛꯈꯤꯒꯅꯤ ꯍꯥꯏꯕꯒꯤ ꯊꯥꯖꯕ ꯁꯦꯟꯇꯔꯒꯤ ꯂꯨꯆꯤꯡꯕꯁꯤꯡꯗ ꯊꯝꯕꯅ ꯃꯔꯝ ꯑꯣꯏꯔꯒ ꯁꯦꯟꯇꯔꯒꯤ ꯂꯨꯆꯤꯡꯕꯁꯤꯡꯅ ꯁ꯭ꯇꯦꯠ ꯑꯁꯤꯗ ꯃꯤꯁꯤ ꯃꯤꯅꯥ ꯀꯌꯥ ꯌꯥꯎꯗꯨꯅ ꯍꯧꯖꯤꯛ ꯐꯥꯎꯕ ꯃꯌꯨꯝ ꯃꯥꯏꯀꯩꯗ ꯍꯟꯖꯤꯟꯕ ꯉꯝꯗꯕ IDPꯁꯤꯡ 60,000 ꯔꯣꯝ ꯂꯩꯔꯒꯁꯨ ꯀꯔꯤꯁꯨ ꯊꯧꯁꯥꯗꯅ ꯂꯩꯊꯣꯛꯂꯤꯕꯅꯤ꯫ ꯃꯔꯝ ꯑꯗꯨꯅ BJPꯒꯤ ꯃꯅꯤꯄꯨꯔꯗ ꯂꯩꯔꯤꯕ ꯃꯤꯍꯨꯠꯁꯤꯡ ꯑꯃꯗꯤ ꯊꯧꯃꯤꯁꯤꯡ ꯑꯃꯠꯇ ꯑꯣꯏꯅ ꯄꯨꯟꯁꯤꯜꯂꯒ ꯃꯅꯤꯄꯨꯔꯗ ꯊꯣꯛꯂꯤꯕ ꯏꯔꯥꯡ ꯑꯁꯤꯒꯤ ꯃꯇꯥꯡꯗ ꯑꯁꯦꯡꯕ ꯑꯆꯨꯝꯕ ꯄꯥꯎꯗꯝ ꯑꯗꯨ ꯁꯦꯟꯇꯔꯗ ꯈꯪꯍꯟꯗꯨꯅ ꯍꯧꯖꯤꯛ ꯃꯤꯌꯥꯝꯅ ꯆꯍꯤ ꯀꯌꯥ ꯌꯥꯝꯅ ꯋꯥꯅ ꯈꯥꯡꯗꯨꯅ ꯂꯥꯛꯂꯤꯕ ꯑꯁꯤ ꯀꯣꯛꯍꯜꯂꯨ꯫ ꯃꯍꯥꯛꯅ ꯍꯥꯏ, ꯋꯦꯁ ꯕꯦꯡꯒꯜꯒꯤ ꯄꯥꯡꯊꯣꯛꯂꯤꯕ ꯁ꯭ꯇꯦꯠ ꯑꯦꯁꯦꯝꯕ꯭ꯂꯤꯒꯤ ꯃꯤꯈꯜꯗ BJPꯒꯤ ꯃꯤꯔꯦꯞꯁꯤꯡ ꯃꯥꯏ ꯄꯥꯛꯂꯔꯣꯏ ꯍꯥꯏꯅ ꯀꯤꯕꯗꯒꯤ ꯄ꯭ꯔꯥꯏꯝ ꯃꯤꯅꯤꯁꯇꯔ ꯑꯃꯗꯤ ꯍꯣꯝ ꯃꯤꯅꯤꯁꯇꯔ ꯌꯥꯎꯅ ꯁꯦꯟꯇꯔꯗ ꯂꯩꯔꯤꯕ BJPꯒꯤ ꯂꯨꯆꯤꯡꯕ ꯑꯔꯩꯕ ꯃꯈꯩ ꯈꯣꯝꯖꯤꯟꯗꯨꯅ ꯅꯨꯃꯤꯠ ꯈꯨꯗꯤꯡꯒꯤ ꯃꯤꯈꯜꯒꯤ ꯔꯦꯂꯤ ꯄꯥꯡꯊꯣꯛꯂꯤ꯫ ꯃꯁꯤꯃꯛ ꯋꯦꯁ ꯕꯦꯡꯒꯜꯗ ꯂꯩꯔꯤꯕ BJPꯒꯤ ꯊꯧꯃꯤꯁꯤꯡꯅ ꯁꯦꯟꯇꯔꯗ ꯂꯩꯔꯤꯕ BJPꯒꯤ ꯂꯨꯆꯤꯡꯕꯁꯤꯡꯗ ꯆꯤꯡꯅꯕ ꯀꯌꯥ ꯂꯩꯕꯗꯒꯤ ꯄꯥꯎ ꯄꯤꯔꯕ ꯃꯇꯨꯡꯗ ꯁꯦꯟꯇꯔꯒꯤ ꯂꯨꯆꯤꯡꯕꯁꯤꯡꯅ ꯑꯇꯠ ꯑꯈꯝ ꯂꯩꯇꯅ ꯂꯥꯛꯂꯒ ꯚꯣꯠ ꯈꯣꯝꯂꯔꯕꯅꯤ꯫ ꯑꯗꯨꯒꯨꯝꯕ ꯃꯅꯤꯄꯨꯔꯗꯁꯨ BJPꯒꯤ ꯃꯤꯍꯨꯠꯁꯤꯡꯅ ꯑꯁꯦꯡꯕ ꯑꯆꯨꯝꯕ ꯑꯗꯨ ꯁꯦꯟꯇꯔꯗ ꯄꯥꯎꯗꯝꯕꯤꯔꯝꯂꯒꯗꯤ ꯁꯦꯟꯇꯔꯒꯤ ꯂꯨꯆꯤꯡꯕꯁꯤꯡꯅ ꯀꯌꯥꯔꯛ ꯍꯟꯅ ꯂꯥꯛꯇꯨꯅ ꯃꯅꯤꯄꯨꯔꯒꯤ ꯏꯔꯥꯡ ꯑꯁꯤ ꯂꯣꯏꯁꯤꯟꯅꯅꯕ ꯍꯣꯠꯅꯔꯝꯕꯤꯔꯕ ꯌꯥꯕꯅꯤ꯫ ꯑꯗꯨꯕꯨ ꯁ꯭ꯇꯦꯠ ꯑꯁꯤꯗꯗꯤ BJPꯒꯤ ꯃꯤꯍꯨꯠꯁꯤꯡꯅ ꯊꯣꯛꯂꯤꯕ ꯏꯔꯥꯡ ꯑꯁꯤꯒꯤ ꯃꯇꯥꯡꯗ ꯃꯔꯤꯛ ꯆꯨꯝꯅ ꯄꯥꯎꯗꯝꯗꯕ, ꯃꯈꯣꯏ ꯃꯁꯦꯜꯒꯤ ꯃꯔꯛꯇ ꯐꯝꯃꯨꯅꯕꯒꯤ ꯏꯔꯥꯡ ꯑꯁꯤꯈꯛꯇꯃꯛ ꯑꯣꯏꯅ ꯃꯈꯣꯏꯅ ꯁꯦꯟꯇꯔꯒꯤ ꯂꯨꯆꯤꯡꯕꯁꯤꯡꯗ ꯎꯍꯜꯂꯒ ꯂꯩꯕꯅ ꯁꯦꯟꯇꯔꯅ ꯌꯥꯝꯅ ꯂꯥꯏꯊꯣꯛꯄꯤꯕꯅꯤ ꯍꯥꯏꯅꯁꯨ ꯄꯥꯎ ꯑꯁꯤꯗ ꯃꯈꯥ ꯇꯥꯅ ꯐꯣꯡꯗꯣꯛ